ꯈꯨꯔꯨꯝꯖꯩ ꯃꯌꯥꯝ, ꯉꯁꯤꯗꯤ ꯌꯥꯝ ꯀꯥꯟꯅꯕ ꯊꯛꯅꯕ ꯍꯥꯏꯇꯥꯔꯦ, ꯆꯥꯒꯤ ꯃꯑꯣꯡ ꯍꯥꯏꯔꯁꯨ ꯌꯥꯏ, ꯍꯩ ꯃꯍꯤ ꯍꯥꯏꯔꯁꯨ ꯌꯥꯏ꯫ ꯃꯁꯤꯒꯤ ꯁꯤꯂꯣ ꯁꯧꯒꯤꯒꯤꯀꯣ ꯃꯍꯤꯁꯤꯅ ꯑꯩꯈꯣꯏꯒꯤ ꯆꯥꯒꯤ ꯇꯥꯏꯞꯇ ꯂꯣꯜꯂꯒ ꯀꯃꯥꯏꯅ ꯊꯛꯀꯗꯒꯦꯗꯣ ꯑꯩ ꯎꯠꯆꯒꯦ꯫ ꯃꯁꯤꯗ ꯚꯤꯇꯥꯃꯤꯟ A to Z ꯌꯥꯎꯋꯦ ꯍꯥꯏꯇꯥꯔꯦ, ꯑꯗꯒꯤ ꯌꯥꯝ ꯐꯕ ꯑꯦꯟꯇꯤ ꯑꯣꯛꯁꯤꯗꯦꯟꯅꯤ ꯍꯥꯏꯇꯥꯔꯦ ꯃꯌꯥꯝ꯫ ꯑꯁꯤꯒꯤ ꯃꯇꯝ ꯑꯣꯏꯔꯛꯄꯅꯤꯅ ꯃꯌꯥꯝꯁꯨ ꯑꯩꯅ ꯁꯦꯝꯖꯗꯣꯔꯤꯕ ꯗ꯭ꯔꯤꯡꯁꯦ, ꯍꯥꯏꯗꯤ ꯊꯛꯅꯕꯁꯦ ꯁꯦꯝꯃꯒ ꯑꯃꯨꯛꯇꯪ ꯊꯛꯑ ꯌꯦꯡꯕꯤꯌꯣ, ꯌꯥꯝ ꯍꯥꯎꯕꯅꯦ꯫ ꯃꯦꯝ, ꯑꯩꯁꯦ ꯆꯥꯝꯊꯣꯛꯄ ꯂꯣꯏꯔꯦꯕꯀꯣ꯫ ꯆꯥꯝꯊꯣꯛꯄ ꯂꯣꯏꯔꯒ ꯑꯩꯈꯣꯏꯅ ꯑꯍꯥꯟꯕꯗ ꯃꯥꯒꯤ ꯃꯊꯛ ꯊꯪꯕ ꯁꯔꯨꯛꯁꯦ ꯂꯧꯊꯣꯛꯄꯤꯔꯒ ꯈꯤꯇꯪ ꯈꯤꯇꯪ ꯁꯦꯒꯥꯏꯕꯤꯔꯒꯀꯣ ꯆꯥꯁꯦ ꯂꯣꯟꯗꯣꯏꯅꯦꯕꯀꯣ꯫ ꯁꯨꯃꯥꯏꯅ ꯑꯩ ꯁꯤꯗ ꯑꯗꯨꯝ ꯂꯣꯟꯅꯕ ꯄꯥꯇ꯭ꯔꯁꯤꯗ ꯑꯗꯨꯝ ꯑꯩꯈꯣꯏꯒꯤ ꯍꯥꯞꯆꯤꯜꯂꯒꯦ ꯇꯧꯕꯅꯤ꯫ ꯑꯗꯨ ꯁꯨꯃꯥꯏꯅ ꯂꯧꯊꯣꯛꯄꯤꯔꯣ, ꯑꯗꯨꯒ ꯃꯅꯨꯡꯒꯤ ꯑꯁꯪꯕꯁꯦ ꯂꯧꯊꯣꯛꯄꯤꯔꯣꯕꯀꯣ꯫ ꯑꯗꯨꯒ ꯑꯩꯅ ꯍꯧꯖꯤꯛ ꯍꯦꯛꯆꯔꯤꯕ ꯆꯥꯡꯗꯨꯒꯤ ꯑꯣꯏꯅꯗꯤ ꯑꯩꯈꯣꯏꯒꯤ ꯆꯥ ꯀꯞ 2 ꯈꯤꯇꯪ ꯆꯥꯎꯕꯗꯣ ꯑꯗꯨ ꯆꯞ ꯆꯥꯔꯅꯦꯕꯀꯣ꯫ ꯑꯗꯣ ꯁꯤꯁꯦ ꯑꯩꯅ ꯍꯥꯟꯅꯁꯨ ꯍꯥꯏꯖꯕꯗꯨꯅꯤ, ꯌꯥꯝꯅ ꯍꯦꯜꯗꯤ ꯑꯣꯏꯕ ꯗ꯭ꯔꯤꯡꯅꯤ꯫ ꯑꯗꯨꯒ ꯍꯧꯖꯤꯛꯇꯤ ꯁꯤꯂꯣ ꯆꯧꯒꯤꯁꯦ ꯑꯩꯈꯣꯏꯒꯤ ꯃꯍꯩꯁꯦ ꯄꯥꯟꯕ ꯃꯇꯝꯅꯤꯅ ꯃꯌꯥꯝ ꯑꯩꯈꯣꯏꯒꯤ ꯌꯥꯝ ꯍꯦꯛꯑꯒ ꯊꯝꯕꯤꯌꯣ꯫ ꯁꯨꯃꯥꯏꯅ ꯑꯩꯈꯣꯏꯒꯤ ꯁꯦꯒꯥꯏꯕꯤꯔꯒ ꯗ꯭ꯔꯥꯏ ꯑꯣꯏꯍꯜꯂꯒ ꯀꯣꯟꯅ ꯀꯥꯂꯦꯟꯒꯨꯝꯕꯗ ꯊꯛꯄꯁꯨ ꯌꯥꯝ ꯍꯥꯎꯕꯅꯦ꯫ ꯑꯩꯒꯤ ꯑꯣꯏꯅꯗꯤ ꯁꯤ ꯐ꯭ꯔꯦꯁ ꯑꯣꯏꯅ ꯑꯗꯨꯝ ꯊꯛꯅꯕꯒꯤ ꯍꯧꯖꯤꯛ ꯎꯠꯆꯒꯦ ꯇꯧꯕꯅꯤꯀꯣ꯫ ꯑꯗꯨꯒ ꯑꯇꯣꯞꯄ ꯔꯦꯁꯤꯄꯤ ꯃꯌꯥꯝ ꯑꯃꯁꯨ ꯂꯩ, ꯖꯦꯝ ꯁꯦꯝꯕꯁꯨ ꯌꯥꯏ ꯃꯉꯣꯟꯗ꯫ ꯑꯗꯨꯁꯨ ꯑꯩꯒꯤꯁꯦ ꯈꯔ ꯌꯥꯝꯅ ꯍꯦꯟꯅ ꯑꯩꯈꯣꯏꯒꯤ ꯃꯁꯥꯗꯣ ꯐꯔꯛꯑꯀꯥꯟꯗ ꯆꯥꯎꯔꯛꯑꯀꯥꯟꯗ ꯑꯗꯨꯁꯨ ꯑꯩ ꯃꯊꯪꯗ ꯎꯠꯆꯔꯛꯀꯦ꯫ ꯑꯩ ꯆꯥ ꯀꯞ 2 ꯐꯖꯅ ꯍꯥꯞꯄꯦ꯫ ꯑꯍꯥꯟꯕꯗ ꯑꯩꯈꯣꯏꯅ ꯕꯣꯏꯜ ꯇꯧꯍꯜꯂꯅꯤ꯫ ꯕꯣꯏꯜ ꯇꯧꯔꯕ ꯃꯇꯨꯡꯗ ꯑꯩꯈꯣꯏꯅ ꯃꯩꯁꯦ ꯂꯩꯊꯔꯒ ꯃꯤꯅꯤꯠ 5 ꯐꯖꯅ ꯑꯩꯈꯣꯏꯒꯤ ꯁꯧꯍꯜꯂꯒ ꯊꯝꯃꯅꯤ꯫ ꯁꯨꯃꯥꯏꯅ ꯑꯣꯠꯄꯤꯔꯣ, ꯑꯗꯨꯒ ꯈꯨꯝꯖꯤꯟꯕꯤꯔꯣ, ꯑꯗꯨꯒ ꯃꯤꯅꯤꯠ 5 ꯐꯖꯅ ꯁꯧꯍꯜꯂꯒ ꯃꯩ ꯂꯩꯊꯔꯒ ꯊꯝꯕꯤꯔꯣ꯫ ꯑꯩ ꯃꯤꯅꯤꯠ 5ꯒꯤ ꯃꯇꯨꯡꯗꯅꯤꯗꯣ ꯀꯂꯔꯁꯨ ꯌꯥꯝ ꯊꯤꯅ ꯆꯦꯟꯖ ꯇꯧꯔꯦ, ꯑꯗꯨꯒ ꯏꯁꯤꯡꯒꯤ ꯆꯥꯡꯁꯨ ꯈꯔ ꯍꯟꯊꯔꯦꯗꯅꯀꯣ꯫ ꯁꯨꯃꯥꯏꯅ ꯑꯗꯨꯝ ꯊꯛꯑꯁꯨ ꯌꯥꯏ, ꯀꯅꯥꯒꯨꯝꯕꯅ ꯁꯤꯟꯕ ꯄꯥꯝꯃꯗꯤ ꯑꯗꯨꯝ ꯍꯥꯎꯕꯅꯦ꯫ ꯑꯗꯣ ꯌꯥꯝ ꯁꯤꯟꯕꯁꯦ ꯈꯤꯇꯪ ꯅꯨꯡꯉꯥꯏꯇ꯭ꯔꯒꯗꯤ ꯑꯩꯈꯣꯏꯅ ꯑꯇꯣꯞꯄ ꯑꯩꯈꯣꯏꯒꯤ ꯈꯤꯇꯪ ꯄꯣꯠ ꯑꯇꯣꯞꯄ 2 ꯑꯃ ꯍꯥꯞꯄꯒ ꯌꯥꯏꯑꯕꯀꯣ꯫ ꯁꯝꯅ ꯍꯥꯏꯔꯕꯗ ꯊꯨꯝ ꯈꯤꯇꯪ ꯑꯃ ꯍꯥꯞꯄꯤꯔꯣ, ꯑꯗꯨꯒ ꯊꯛꯄꯤꯕꯁꯨ ꯌꯥꯏ꯫ ꯅꯠꯇ꯭ꯔꯒꯅꯀꯣ ꯑꯩꯈꯣꯏꯒꯤ ꯍꯅꯤ ꯍꯥꯏꯗꯤ ꯑꯩꯈꯣꯏꯒꯤ ꯈꯣꯏꯍꯤꯗꯣ ꯑꯗꯨ ꯈꯤꯇꯪ ꯑꯃ ꯍꯥꯞꯇꯣꯏꯅꯦꯕ꯫ ꯑꯩꯗꯤ ꯈꯣꯏꯍꯤꯒ ꯊꯨꯝ ꯈꯤꯇꯪ ꯍꯥꯞꯄꯁꯤꯅ ꯍꯦꯟꯅ ꯍꯥꯎꯕ ꯍꯦꯜꯂꯦꯕꯀꯣ꯫ ꯄꯨꯔꯥ ꯑꯇꯣꯞꯄ ꯔꯦꯁꯤꯄꯤ ꯑꯃ ꯑꯣꯟꯕꯅꯦ ꯁꯤꯒꯤꯁꯦ 2ꯁꯦ ꯍꯥꯞꯄꯗꯤ꯫ ꯑꯗꯨꯒ ꯀꯔꯤꯒꯨꯝꯕ ꯈꯣꯏꯍꯤꯁꯦ ꯂꯩꯇ꯭ꯔꯁꯨ ꯆꯤꯅꯤꯒꯨꯝꯕ ꯐꯖꯅ ꯆꯥꯕ ꯌꯥꯕ ꯃꯤ ꯑꯣꯏꯔꯗꯤ ꯆꯤꯅꯤꯁꯨ ꯑꯗꯨꯝ ꯆꯤꯅꯤ ꯍꯥꯞꯄꯒ ꯄꯨꯔꯥ ꯊꯛꯄ ꯌꯥꯕꯅꯤ, ꯑꯗꯨꯁꯨ ꯁꯦꯝ ꯑꯣꯏ꯫ ꯑꯗꯨꯕꯨ ꯑꯩꯈꯣꯏꯒꯤ ꯈꯣꯏꯍꯤ ꯍꯥꯞꯄꯅꯗꯤ ꯍꯦꯜꯗꯤ ꯑꯣꯏ, ꯃꯅꯝ ꯅꯨꯡꯁꯤꯕ ꯍꯦꯜꯂꯤ, ꯑꯗꯨꯒ ꯍꯥꯎꯕꯁꯨ ꯍꯦꯜꯂꯤ꯫ ꯁꯨꯃꯥꯏꯅ ꯐꯖꯅ ꯃꯤꯛꯁ ꯇꯧꯕꯤꯔꯣ, ꯑꯗꯨꯒ ꯊꯛꯄꯤꯔꯣ꯫ ꯌꯥꯝ ꯆꯝꯅ ꯁꯦꯝꯖꯕ, ꯑꯗꯨꯒ ꯌꯥꯝꯅꯗꯤ ꯄꯋꯥꯔ ꯑꯣꯏꯕ ꯗ꯭ꯔꯤꯡꯅꯤ ꯃꯁꯦ꯫ ꯌꯥꯝ ꯀꯥꯟꯅꯕ, ꯃꯌꯥꯝ ꯒꯨꯒꯜꯗꯁꯨ ꯁꯔꯆ ꯇꯧꯔꯒ ꯌꯦꯡꯕꯤꯌꯨ ꯃꯥꯒꯤ ꯃꯍꯩꯁꯦ ꯀꯌꯥꯝ ꯀꯥꯟꯅꯒꯦ ꯍꯥꯏꯗꯣ꯫ ꯑꯩꯁꯨ ꯑꯌꯥꯝꯕꯅ ꯃꯁꯦ ꯍꯦꯛ ꯄꯥꯟꯗ꯭ꯔꯒꯁꯨ ꯕꯖꯥꯔꯗ ꯌꯣꯜꯂꯛꯄ ꯌꯥꯎꯋꯦ, ꯑꯗꯨꯗ ꯂꯩꯔꯒ ꯍꯦꯛ ꯊꯛꯑꯦ ꯃꯌꯥꯝ꯫ ꯑꯁ ꯈꯨꯍꯥꯎ ꯑꯃꯅꯤꯀꯣ ꯁꯤꯒꯤ ꯈꯨꯍꯥꯎꯁꯤꯗꯤ꯫ ꯑꯩꯅ ꯍꯥꯏꯖꯕꯗꯣ ꯌꯥꯝ ꯂꯩꯔꯒꯗꯤ ꯀꯪꯍꯟꯕꯤꯌꯣ, ꯀꯪꯍꯟꯕꯤꯔꯒ ꯑꯩꯈꯣꯏꯒꯤ ꯗ꯭ꯔꯥꯏ ꯑꯣꯏꯔꯒ ꯊꯝꯕꯤꯌꯣ, ꯑꯗꯨꯒ ꯗ꯭ꯔꯥꯏꯗꯨꯗ ꯏꯁꯤꯡ ꯍꯩꯖꯤꯜꯂꯒ ꯍꯌꯦꯡꯋꯥꯏ ꯀꯥꯂꯦꯟꯗ ꯊꯛꯄꯁꯨ ꯌꯥꯝ ꯍꯥꯎꯕꯅꯤ꯫ ꯃꯌꯥꯝꯕꯨ ꯊꯥꯒꯠꯆꯔꯤ꯫ ꯊꯦꯡꯛ ꯌꯨ꯫ ꯑꯃꯨꯛ ꯍꯟꯅ ꯈꯨꯔꯨꯝꯖꯔꯤ꯫